ꯁꯂꯥꯏ ꯇꯔꯦꯠꯀꯤ ꯑꯄꯨꯟꯕ ꯃꯩꯇꯩ ꯇꯦꯡꯒꯣꯜꯅ, ꯁꯂꯥꯏꯔꯦꯟ ꯁꯤꯗꯕ ꯁꯤꯗꯕꯤꯅ, ꯏꯃꯥ ꯄꯥꯟꯊꯣꯏꯕꯤꯅ, ꯏꯕꯨꯙꯧ ꯄꯥꯈꯪꯕꯅ꯫ ꯍꯩ ꯍꯌꯥ ꯍꯌꯨꯝ, ꯍꯦ ꯇꯥꯏꯕꯪ ꯁꯦꯝꯕ ꯃꯄꯨ, ꯉꯝꯕꯗꯒꯤ ꯉꯝꯕ ꯍꯦ ꯂꯥꯏꯅꯤꯡꯊꯧ, ꯏꯃꯥ ꯂꯩꯃꯔꯦꯜ ꯁꯤꯗꯕꯤ, ꯉꯁꯤ ꯀꯣꯔꯧ ꯅꯣꯡꯖꯥꯁꯤꯗ ꯅꯆꯥ ꯅꯁꯨ ꯌꯦꯛ ꯁꯂꯥꯏ ꯇꯔꯦꯠꯅ ꯈꯨꯠꯇ ꯊꯥꯡ ꯄꯥꯏꯗꯨꯅ ꯈꯨꯔꯨ ꯈꯨꯗꯛ ꯂꯩꯇꯥꯅ ꯉꯛ ꯅꯣꯟꯗꯨꯅ, ꯏꯃꯥ ꯑꯔꯣꯝꯗꯒꯤ ꯄꯨꯔꯣꯜ ꯇꯔꯦꯠ, ꯏꯄꯥ ꯑꯔꯣꯝꯗꯒꯤ ꯄꯨꯔꯣꯜ ꯇꯔꯦꯠ, ꯄꯨꯔꯣꯜ 14ꯅ ꯋꯥꯁꯛ ꯄꯔꯩ ꯊꯝꯗꯨꯅ ꯁꯂꯥꯏ ꯇꯔꯦꯠꯀꯤ ꯐꯨꯔꯨꯞꯆꯥ ꯑꯩꯈꯣꯏꯒꯤ ꯋꯥꯉꯥꯡ ꯁꯉꯥꯡ, ꯊꯛꯁꯤ ꯈꯥꯁꯤ, ꯁꯥꯖꯠ ꯂꯤꯆꯠ, ꯂꯥꯏꯅꯤꯡ ꯂꯥꯏꯁꯣꯟ ꯀꯥꯏꯗꯅ ꯂꯝꯕꯤ ꯆꯨꯝꯅ ꯄꯨꯕꯤꯗꯨꯅ ꯏꯄꯥ ꯏꯄꯨꯒꯤ ꯃꯪꯁꯛ ꯇꯝꯕ ꯉꯝꯕ ꯊꯧꯅꯥ ꯄꯤꯌꯨ ꯍꯥꯏꯅ ꯂꯥꯏꯅꯤꯡꯊꯧ ꯏꯕꯨꯙꯧ ꯏꯃꯥ ꯂꯩꯃꯔꯦꯟ ꯁꯤꯗꯕꯒꯤ ꯈꯨꯌꯥꯈꯥꯗ ꯊꯧꯅꯤꯖꯔꯤ꯫ ꯑꯄꯨꯟꯕ ꯃꯩꯇꯩ ꯇꯦꯡꯒꯣꯜꯅ ꯌꯥꯏꯐꯃꯤꯟꯅꯔꯁꯤ꯫ ꯍꯩ, ꯍꯩ, ꯍꯌꯥ, ꯍꯌꯨꯝ꯫ ꯄꯨꯟꯁꯤꯕ ꯃꯉꯥꯡ ꯏꯌꯨ ꯅꯪꯅ ꯊꯣꯛꯄ ꯆꯤꯡꯒꯤ ꯏꯔꯣꯏ ꯃꯌꯥꯏ ꯆꯤꯡ ꯀꯧꯏ, ꯂꯨꯋꯥꯡ ꯏꯌꯨ ꯅꯪꯅ ꯊꯣꯛꯄ ꯆꯤꯡꯒꯤ ꯁꯦꯟꯀꯣꯏ ꯆꯤꯡ ꯀꯧꯏ, ꯈꯨꯃꯟ ꯅꯪꯅ ꯊꯣꯛꯄ ꯆꯤꯡꯒꯤ ꯇꯥꯎꯍꯩꯔꯦꯡ ꯆꯤꯡ ꯑꯊꯧꯕ ꯍꯥꯏꯅ ꯀꯧꯏ꯫ ꯍꯦ ꯃꯉꯥꯡ ꯄꯨꯟꯁꯤꯕ ꯆꯍꯤ 750 ꯁꯤꯡꯊꯥꯅꯕ, ꯂꯨꯋꯥꯡ ꯄꯨꯟꯁꯤꯕ ꯆꯍꯤ 550 ꯁꯤꯡꯊꯥꯅꯕ, ꯈꯨꯃꯟ ꯄꯨꯟꯁꯤꯕ ꯆꯍꯤ 350 ꯁꯤꯡꯊꯥꯅꯕ, ꯊꯕꯤꯒꯨ ꯃꯉꯥꯡꯅꯥꯏ ꯊꯕꯥꯒꯨ ꯃꯁꯣꯡ ꯆꯥꯎꯕ, ꯄꯨꯟꯁꯤꯒꯤ ꯄꯨꯟꯁꯤꯔꯣꯟ ꯄꯨꯟꯁꯤꯒꯤ ꯃꯇꯤꯡ ꯂꯩꯕ ꯌꯣꯏꯕꯨ ꯌꯣꯏꯍꯟ ꯇꯥꯡꯉꯝꯕ ꯄꯥꯡꯒꯜ ꯊꯧꯅꯥ ꯍꯥꯞꯄꯤꯌꯨ, ꯂꯧꯁꯤꯡꯒꯤ ꯃꯉꯥꯟ ꯄꯤꯅꯕ ꯅꯨꯡꯌꯥꯏ ꯑꯣꯏꯖꯒꯦ꯫ ꯀꯣꯔꯧ ꯊꯛꯇ ꯂꯩꯕ, ꯈꯥꯗ ꯂꯩꯕ, ꯃꯔꯛ ꯇꯥꯏꯅꯕꯗ ꯂꯩꯕ, ꯑꯈꯥꯛ ꯑꯔꯥꯎꯅꯁꯨ ꯁꯣꯛꯄ ꯉꯝꯗꯕ, ꯑꯄꯥꯏꯕ ꯅꯨꯡꯁꯤꯠꯅꯁꯨ ꯊꯦꯡꯕ ꯉꯝꯗꯕ ꯌꯥꯡꯗꯧ ꯂꯝꯕꯤꯗ ꯑꯃꯗꯤ ꯄꯥꯠꯇ ꯇꯨꯗ ꯈꯣꯡꯗ ꯑꯕꯝ ꯑꯊꯦꯡꯕ, ꯈꯣꯡꯂꯦꯟ ꯗꯥꯡꯒꯣꯡꯄ ꯑꯃꯗꯤ ꯂꯥꯏꯖ ꯏꯁꯤꯡꯗ ꯇꯨꯔꯩ ꯋꯥꯔꯤ ꯆꯜꯍꯟꯕꯤꯒꯅꯨ ꯍꯥꯏꯅ ꯈꯨꯔꯨꯝꯖꯔꯤ꯫ ꯈꯥꯝꯕꯤ ꯃꯩꯅꯁꯨ ꯁꯣꯛꯄ ꯉꯝꯗꯕ ꯍꯥꯏꯅ ꯈꯨꯔꯨꯝꯖꯔꯤ꯫ ꯆꯤꯡꯉꯨꯒꯤ ꯃꯇꯤꯛ ꯃꯉꯥꯜꯕꯨ ꯄꯤꯅꯕꯤꯔꯣ꯫ ꯍꯥ ꯍꯨꯡ ꯍꯩ ꯍꯦ, ꯍꯥ ꯍꯨꯡ ꯍꯩ ꯍꯦ, ꯍꯥ ꯍꯨꯡ ꯍꯩ ꯍꯦ ꯍꯨꯡ꯫ ꯁꯤꯔꯕ꯫ ꯑꯩꯒꯤ ꯃꯤꯡ ꯅꯥꯎꯔꯦꯝ ꯑꯖꯤꯠ ꯁꯤꯡꯍ, ꯑꯗꯨꯒ ꯂꯩꯐꯝꯅ ꯕꯤꯅꯥꯀꯥꯟꯗꯤ ꯄꯥꯔꯠ 1꯫ ꯑꯩꯒꯤ ꯌꯦꯛꯅ ꯃꯉꯥꯡ꯫ ꯉꯁꯤ ꯑꯩꯅ ꯃꯩꯇꯩ ꯇꯦꯡꯒꯣꯜꯗ ꯋꯥꯁꯛ ꯑꯃ ꯂꯧꯖꯔꯤ꯫ ꯑꯩꯒꯤ ꯃꯤꯡ ꯃꯨꯇꯨꯝ ꯂꯥꯂꯝ ꯁꯤꯡꯍ꯫ ꯑꯩꯒꯤ ꯌꯦꯛꯅ ꯃꯉꯥꯡ ꯌꯦꯛ꯫ ꯑꯩ ꯅꯨꯡꯐꯧ ꯂꯩꯀꯥꯏꯗꯒꯤꯅꯤ꯫ ꯉꯁꯤ ꯑꯩ ꯑꯄꯨꯟꯕ ꯑꯄꯨꯟꯕ ꯃꯩꯇꯩ ꯇꯦꯡꯒꯣꯜꯗ ꯋꯥꯁꯛꯆꯔꯤ꯫ ꯑꯩꯒꯤ ꯃꯤꯡ ꯅꯣꯡꯊꯣꯝꯕꯝ ꯀꯤꯁꯟ꯫ ꯑꯩꯒꯤ ꯃꯤꯡ ꯅꯣꯡꯊꯣꯝꯕꯝ ꯀꯤꯁꯟ꯫ ꯑꯩꯒꯤ ꯖꯦꯛ ꯅꯤꯡꯊꯧꯆꯥ꯫ ꯑꯩ ꯉꯁꯤ ꯃꯩꯇꯩ ꯇꯦꯡꯒꯣꯜꯗ ꯋꯥꯁꯛ ꯂꯧꯖꯔꯤ꯫ ꯃꯉꯥꯡ꯫ ꯅꯤꯡꯊꯧꯖꯥ ꯔꯥꯖꯦꯁ ꯁꯤꯡꯍ꯫ ꯑꯩꯒꯤ ꯂꯩꯐꯝꯅ ꯐꯨꯂꯔꯇꯣꯜ, ꯑꯗꯒꯤ ꯑꯩꯈꯣꯏꯒꯤ ꯑꯄꯣꯛꯄꯤ ꯏꯄꯥꯒꯤ ꯃꯃꯤꯡꯅ ꯔꯟꯖꯤꯠ, ꯑꯗꯩ ꯑꯄꯣꯛꯄ ꯏꯃꯥꯒꯤ ꯃꯤꯡꯅ ꯀꯃꯂꯥ ꯗꯦꯕꯤ꯫ ꯑꯗꯣ ꯉꯁꯤ ꯑꯄꯨꯟꯕ ꯃꯤꯇꯩ ꯇꯦꯡꯒꯣꯜꯗ ꯑꯩ ꯋꯥꯁꯛꯆꯔꯤ꯫ ꯑꯩꯒꯤ ꯏꯃꯤꯡ ꯃꯅꯤꯒꯣꯄꯥꯜ ꯁꯤꯡꯍ, ꯑꯩꯒꯤ ꯂꯩꯐꯝ ꯅꯨꯡꯐꯧ ꯂꯩꯀꯥꯏꯗꯒꯤꯅꯤ꯫ ꯑꯩꯒꯤ ꯌꯦꯛꯅ ꯃꯉꯥꯡꯅꯤ꯫ ꯑꯗꯨꯒ ꯑꯩꯒꯤ ꯏꯁꯥꯒꯤ ꯆꯍꯤ 28 ꯁꯨꯖꯔꯦ꯫ ꯑꯩ ꯃꯩꯇꯩ ꯇꯦꯡꯒꯣꯜꯗ ꯉꯁꯤ, ꯑꯄꯨꯟꯕ ꯃꯩꯇꯩ ꯇꯦꯡꯒꯣꯜꯗ ꯉꯁꯤ ꯋꯥꯁꯛꯆꯔꯤ꯫ ꯑꯩꯒꯤ ꯃꯤꯡ ꯔꯥꯀꯦꯁ ꯃꯨꯇꯨꯝ꯫ ꯑꯩ ꯅꯨꯡꯐꯧ ꯂꯩꯀꯥꯏꯗꯩꯅꯤ꯫ ꯑꯩꯒꯤ ꯖꯦꯛ ꯁꯂꯥꯏ ꯃꯉꯥꯡ꯫ ꯑꯗꯣ ꯑꯩ ꯉꯁꯤ ꯃꯤꯇꯩ ꯇꯦꯡꯒꯣꯜꯗ ꯋꯥꯁꯛꯆꯔꯤ꯫ ꯑꯩꯒꯤ ꯃꯤꯡ ꯆꯟꯗ꯭ꯔꯖꯤꯠ, ꯑꯩꯒꯤ ꯌꯦꯛ ꯅꯤꯡꯊꯧꯖꯥ, ꯑꯩ ꯅꯨꯡꯐꯧ ꯂꯩꯀꯥꯏꯗꯒꯤꯅꯤ, ꯆꯍꯤꯅ 27꯫ ꯑꯩ ꯅꯨꯡꯐꯧꯒꯤ ꯑꯃꯔꯖꯤꯠ ꯁꯤꯡ, ꯃꯉꯥꯡ ꯁꯂꯥꯏ ꯉꯁꯤ ꯋꯥꯁꯛ ꯂꯧꯖꯔꯤ꯫ ꯑꯩꯒꯤ ꯃꯤꯡ ꯑꯃꯔꯖꯤꯠ ꯁꯤꯡ, ꯅꯨꯡꯐꯧ ꯂꯩꯀꯥꯏꯒꯤ꯫ ꯑꯩꯒꯤ ꯌꯦꯛ ꯅꯤꯡꯊꯧꯖꯥ, ꯃꯉꯥꯡ ꯁꯂꯥꯏ ꯋꯥꯁꯛ ꯂꯧꯖꯔꯤ꯫ ꯑꯄꯨꯟꯕ ꯃꯩꯇꯩ ꯇꯦꯡꯒꯣꯜꯗ ꯋꯥꯁꯛ ꯂꯧꯖꯔꯤ꯫ ꯊꯋꯥꯏ ꯊꯥꯗꯣꯛꯀꯦ ꯍꯥꯏꯅ ꯂꯥꯛꯄ ꯑꯩꯈꯣꯏꯅ ꯀꯔꯤ? ꯑꯁꯤ ꯅꯠꯇ꯭ꯔꯥ? ꯀꯔꯤꯒꯤꯅꯣ ꯑꯅꯝ ꯑꯍꯥ ꯆꯨꯗꯣꯔꯤꯁꯤꯕꯨ ꯍꯥꯏꯕꯗ? ꯃꯤꯡ ꯁꯂꯥꯏ꯫ ꯑꯩꯒꯤ ꯃꯤꯡ ꯌꯨꯝꯈꯥꯏꯕꯝ ꯀꯃꯜꯖꯤꯠ꯫ ꯑꯩꯒꯤ ꯌꯦꯛ ꯁꯂꯥꯏ ꯃꯉꯥꯡ꯫ ꯑꯩꯒꯤ ꯂꯩꯐꯝ ꯕꯣꯔꯕꯤꯜ꯫ ꯒꯣꯕꯤꯜꯅꯤ꯫ ꯑꯩꯅ ꯉꯁꯤ ꯑꯄꯨꯟꯕ ꯃꯩꯇꯩ ꯇꯦꯡꯒꯣꯜꯒꯤꯗꯃꯛꯇ ꯋꯥꯁꯛ ꯂꯧꯖꯔꯤ꯫ ꯑꯩꯒꯤ ꯃꯤꯡ ꯍꯩꯁꯅꯥꯝ ꯁꯤꯇꯜꯖꯤꯠ, ꯑꯩꯒꯤ ꯂꯩꯐꯝ ꯂꯥꯇꯤꯕꯨ ꯈꯨꯃꯟ, ꯑꯩꯒꯤ ꯖꯦꯛꯅ ꯃꯉꯥꯡ, ꯑꯗꯨꯒ ꯉꯁꯤ ꯏꯕꯨꯙꯧ ꯏꯄꯨꯅ ꯁꯥꯈꯤ ꯑꯣꯏꯗꯨꯅ ꯑꯄꯨꯟꯕ ꯃꯩꯇꯩ ꯇꯦꯡꯒꯣꯜꯗ ꯋꯥꯁꯛꯆꯔꯤ꯫ ꯍꯧꯖꯤꯛ ꯄꯥꯏꯔꯤꯕ ꯊꯥꯡꯗꯣ ꯅꯪꯒꯤ ꯖꯦꯛꯅꯦꯕ ꯁꯤꯁꯦ꯫ ꯑꯩꯒꯤ ꯃꯤꯡ ꯕꯤꯖꯦꯁ ꯀꯧꯔꯤ꯫ ꯑꯩꯒꯤ ꯖꯦꯛꯅ ꯂꯨꯋꯥꯡꯅꯤ꯫ ꯑꯩ ꯂꯩꯐꯝꯅ ꯍꯣꯖꯥꯏꯗꯒꯤꯅꯤ꯫ ꯉꯁꯤ ꯀꯧꯔꯧ ꯅꯨꯃꯤꯠ ꯑꯁꯤꯗ ꯑꯩ ꯃꯩꯇꯩ ꯇꯦꯡꯒꯣꯜꯒꯤꯗꯃꯛꯇ ꯑꯩ ꯋꯥꯁꯛ ꯁꯛꯆꯔꯤ꯫ ꯌꯥꯏꯐꯔꯦ꯫ ꯁꯦ, ꯁꯦ, ꯁꯤ ꯊꯥꯡꯗꯣ ꯑꯣꯏꯅ ꯄꯥꯏꯒꯗꯕꯅꯤ, ꯉꯁꯥꯏ ꯊꯥꯡꯗꯣ ꯃꯁꯤ꯫ ꯑꯩꯒꯤ ꯃꯤꯡ ꯔꯖꯠ ꯁꯤꯡ ꯀꯧꯖꯩ꯫ ꯑꯩ ꯂꯨꯝꯐꯧ ꯂꯩꯀꯥꯏꯗꯒꯤꯅꯤ꯫ ꯑꯩ ꯑꯄꯨꯟꯕ ꯃꯩꯇꯩ ꯇꯦꯡꯒꯣꯜꯒꯤ ꯋꯥꯁꯛ ꯂꯧꯖꯔꯤ꯫ ꯑꯩꯒꯤ ꯃꯤꯡ ꯈꯨꯃꯟꯆꯥ ꯊꯥꯖꯒꯝꯕ, ꯂꯩꯐꯝ ꯄꯩꯂꯥꯄꯨꯜ ꯀꯁꯥꯔ꯫ ꯑꯩꯒꯤ ꯌꯦꯛ ꯈꯨꯃꯟ꯫ ꯉꯁꯤ ꯏꯕꯨꯙꯧ ꯆꯤꯡꯖꯤꯟ ꯅꯥꯔꯜ ꯄꯥꯡꯒꯟꯕꯒꯤ ꯃꯌꯥ ꯈꯨꯌꯥꯈꯥꯗ ꯆꯪꯖꯔꯦ ꯍꯥꯏꯔꯒ, ꯉꯁꯤ ꯑꯄꯨꯟꯕ ꯃꯩꯇꯩ ꯇꯦꯡꯒꯣꯜꯒꯤ ꯄꯥꯡꯊꯣꯛꯄ ꯊꯕꯛ ꯊꯧꯔꯝ ꯈꯨꯗꯤꯡꯃꯛꯇ ꯅꯤꯡꯇꯝꯅ ꯑꯃꯗꯤ ꯅꯤꯡꯍꯟꯅꯕ ꯂꯩꯇꯅ ꯄꯥꯡꯊꯣꯛꯆꯒꯅꯤ ꯍꯥꯏꯅ ꯑꯩ ꯉꯁꯤ ꯏꯕꯨꯙꯧ ꯅꯥꯔꯜ ꯄꯥꯡꯒꯟꯕꯒꯤ ꯈꯨꯌꯥꯈꯥꯗ ꯑꯩ ꯋꯥꯁꯛꯆꯔꯤ꯫ ꯑꯝꯇ ꯈꯤꯇꯪ ꯁꯤꯔꯣ? ꯆꯥꯏꯊꯣꯛꯄꯤꯔꯣ꯫ ꯑꯩꯒꯤ ꯃꯤꯡ ꯕꯤꯄꯨꯜ ꯁꯤꯡ, ꯑꯩꯒꯤ ꯂꯩꯐꯝ ꯅꯨꯡꯐꯧ ꯂꯩꯀꯥꯏꯗꯒꯤꯅꯤ꯫ ꯉꯁꯤ ꯑꯄꯨꯟꯕ ꯃꯤꯇꯩ ꯇꯦꯡꯒꯣꯜꯒꯤꯗꯃꯛꯇ ꯊꯋꯥꯏꯐꯥꯎ ꯀꯠꯊꯣꯛꯆꯔꯒꯦ ꯍꯥꯏꯅ ꯉꯁꯤ ꯏꯄꯨꯗꯧ ꯊꯧꯅꯥꯡꯒꯤ ꯂꯥꯏꯁꯪꯁꯤꯗ ꯑꯩ ꯋꯥꯁꯛꯆꯔꯤ ꯃꯌꯥꯝꯒꯤ ꯃꯐꯝꯗ꯫ ꯑꯉꯣꯝ꯫ ꯑꯉꯣꯝ꯫ ꯑꯩꯒꯤ ꯃꯤꯡ ꯑꯦꯟ ꯔꯣꯟ ꯁꯤꯡꯍ, ꯑꯩꯒꯤ ꯂꯩꯐꯝ ꯀꯩꯅꯣ ꯅꯨꯡꯐꯧ ꯂꯩꯀꯥꯏ, ꯑꯩꯒꯤ ꯖꯦꯛ ꯑꯉꯣꯝ꯫ ꯑꯄꯨꯟꯕ ꯇꯦꯡꯒꯣꯜꯗ ꯑꯩ ꯋꯥꯁꯛꯆꯔꯦ ꯉꯁꯤꯗꯤ꯫ ꯑꯩꯒꯤꯗꯤ ꯁꯤ ꯅꯠꯇ꯭ꯔꯣ? ꯑꯩꯒꯤ ꯃꯤꯡ ꯃꯪꯂꯦꯝꯕ ꯁꯤꯡ꯫ ꯑꯩ ꯖꯦꯛ ꯑꯉꯣꯝꯅꯤ꯫ ꯑꯩ ꯂꯩꯐꯝꯅ ꯅꯨꯡꯐꯧ ꯂꯩꯀꯥꯏꯅꯤ꯫ ꯑꯩ ꯉꯁꯤ ꯃꯩꯇꯩ ꯇꯦꯡꯒꯣꯜꯒꯤꯗꯃꯛꯇ, ꯑꯄꯨꯟꯕ ꯃꯩꯇꯩ ꯇꯦꯡꯒꯣꯜꯒꯤꯗꯃꯛꯇ ꯑꯩ ꯉꯁꯤ ꯋꯥꯁꯛꯆꯔꯤ꯫ ꯑꯩ ꯃꯣꯏꯔꯥꯡꯒꯤ꯫ ꯑꯩꯒꯤ ꯃꯤꯡ ꯄ꯭ꯔꯦꯝ ꯀꯨꯃꯥꯔ, ꯂꯩꯐꯝ ꯀ꯭ꯔꯤꯁꯅꯄꯨꯔꯗꯒꯤꯅꯤ꯫ ꯑꯩꯍꯥꯛ ꯃꯐꯝ ꯑꯁꯤꯗ ꯉꯁꯤ ꯏꯕꯨꯙꯧꯒꯤ ꯂꯥꯏꯁꯪ ꯃꯥꯡꯗ ꯑꯄꯨꯟꯕ ꯃꯩꯇꯩ ꯇꯦꯡꯒꯣꯜꯒꯤꯗꯃꯛ ꯅꯤꯡꯍꯟꯕ ꯂꯩꯇꯅ ꯊꯕꯛ ꯀꯌꯥ ꯁꯔꯨꯛ ꯌꯥꯖꯒꯅꯤ ꯍꯥꯏꯅ ꯋꯥꯁꯛ ꯋꯥꯔꯦꯞꯆꯔꯤ꯫ ꯑꯩꯍꯥꯛꯀꯤ ꯌꯦꯛꯅ ꯃꯣꯏꯔꯥꯡ꯫ ꯚꯣꯏꯁꯁꯦ ꯇꯥꯗ꯭ꯔꯗꯤ ꯐꯕ꯫ ꯁꯤꯔꯥ? ꯑꯩꯒꯤ ꯃꯤꯡꯅ ꯕꯤꯁꯣꯛ, ꯑꯩ ꯇꯣꯂꯦꯟ ꯈꯨꯟꯗꯒꯤꯅꯤ꯫ ꯌꯦꯛꯅ ꯃꯣꯏꯔꯥꯡꯅꯤ꯫ ꯉꯁꯤ ꯀꯧꯕ ꯅꯨꯃꯤꯠꯇꯒꯤ ꯑꯄꯨꯟꯕ ꯃꯩꯇꯩ ꯇꯦꯡꯒꯣꯜꯒꯤꯗꯃꯛꯇ ꯋꯥꯁꯛ ꯂꯧꯖꯔꯤ꯫ ꯑꯩꯒꯤ ꯃꯤꯡ ꯀꯣꯟꯖꯦꯡꯕꯝ ꯃꯅꯤꯀꯨꯃꯥꯔ, ꯑꯩ ꯅꯨꯡꯐꯧ ꯂꯩꯀꯥꯏꯗꯒꯤꯅꯤ꯫ ꯑꯩꯒꯤ ꯌꯦꯛ ꯈꯥ ꯉꯥꯝꯕ꯫ ꯑꯩꯅ ꯉꯁꯤ ꯈꯥ ꯉꯥꯝꯕꯒꯤ ꯌꯦꯛꯀꯤ ꯊꯥꯡꯁꯤ ꯄꯥꯏꯔꯒ ꯑꯄꯨꯟꯕ ꯃꯩꯇꯩ ꯇꯦꯡꯒꯣꯜꯒꯤꯗꯃꯛꯇ ꯋꯥꯁꯛ ꯂꯧꯖꯔꯤ꯫ ꯑꯩꯒꯤ ꯃꯤꯡ ꯈꯥꯏꯗꯦꯝ ꯔꯟꯖꯤꯠ ꯁꯤꯡ, ꯑꯩꯒꯤ ꯂꯩꯐꯝ ꯂꯩꯀꯥꯏ, ꯑꯩꯒꯤ ꯌꯦꯛꯅ ꯈꯥ ꯉꯥꯝꯕ꯫ ꯑꯩ ꯉꯁꯤ ꯑꯄꯨꯟꯕ ꯃꯩꯇꯩ ꯇꯦꯡꯒꯣꯜ ꯋꯥꯁꯛ ꯂꯧꯖꯔꯤ꯫ ꯀꯔꯝꯕꯅꯣ? ꯑꯩꯒꯤ ꯃꯤꯡ ꯀꯣꯡꯖꯦꯡꯕꯝ ꯍꯦꯝꯆꯟꯗ꯭ꯔ꯫ ꯑꯩꯒꯤ ꯌꯦꯛ ꯈꯥ ꯉꯥꯟꯕ, ꯂꯩꯐꯝꯅ ꯅꯨꯡꯐꯧ ꯂꯩꯀꯥꯏ꯫ ꯉꯁꯤ ꯑꯄꯨꯟꯕ ꯃꯩꯇꯩ ꯇꯦꯡꯒꯣꯜꯒꯤ ꯊꯥꯡꯁꯦ ꯄꯥꯏꯔꯒ ꯋꯥꯁꯛꯆꯔꯤ꯫ ꯈꯥ ꯉꯥꯟꯕ꯫ ꯑꯩꯒꯤ ꯃꯤꯡ ꯐꯣꯟꯁꯝ ꯅꯕꯆꯟꯗ꯭ꯔ꯫ ꯑꯩꯒꯤ ꯂꯩꯐꯝꯅ ꯒꯣꯁꯥꯏꯄꯨꯔꯗꯒꯤ꯫ ꯑꯩꯒꯤ ꯌꯦꯛ ꯁꯂꯥꯏꯅ ꯈꯥ ꯉꯥꯟꯕ꯫ ꯉꯁꯤ ꯀꯣꯔꯧ ꯅꯣꯡꯖꯥ ꯑꯁꯤꯗ, ꯌꯥꯏꯐꯔꯕ ꯀꯣꯔꯧ ꯅꯣꯡꯖꯥ ꯑꯁꯤꯗ ꯑꯩꯅ ꯑꯄꯨꯟꯕ ꯃꯩꯇꯩ ꯇꯦꯡꯒꯣꯜꯒꯤꯗꯃꯛꯇ ꯊꯋꯥꯏ ꯍꯛꯆꯥꯡ ꯌꯥꯎꯅ ꯀꯠꯊꯣꯛꯆꯒꯦ ꯍꯥꯏꯗꯨꯅ ꯋꯥꯁꯛ ꯂꯧꯖꯔꯤ꯫ ꯑꯄꯨꯟꯕ ꯃꯩꯇꯩꯅ ꯌꯥꯏꯐꯔꯦ! ꯑꯩꯒꯤ ꯃꯤꯡ ꯍꯦꯅꯥꯝ ꯀꯤꯁꯟ ꯁꯤꯡ꯫ ꯑꯩꯒꯤ ꯂꯩꯐꯝ ꯅꯨꯡꯐꯧ ꯂꯩꯀꯥꯏꯗ꯫ ꯑꯩꯒꯤ ꯖꯦꯛ ꯈꯥꯉꯝꯕ ꯖꯦꯛ꯫ ꯑꯩ ꯉꯁꯤ ꯑꯄꯨꯟꯕ ꯃꯩꯇꯩ ꯇꯦꯡꯒꯣꯜꯗ ꯋꯥꯁꯛ ꯂꯧꯖꯔꯦ꯫ ꯊꯧꯒꯜꯂꯣꯟ ꯈꯪꯕ, ꯂꯝꯆꯠ ꯆꯨꯝꯕ, ꯊꯛꯁꯤ ꯈꯥꯁꯤ ꯅꯥꯏꯕ, ꯑꯆꯨꯝ ꯑꯔꯥꯟ ꯈꯪꯕꯤꯕ, ꯑꯆꯨꯝꯕꯕꯨ ꯁꯧꯒꯠꯄ, ꯑꯔꯥꯟꯕꯕꯨ ꯅꯝꯊꯕ, ꯃꯌꯥꯏ ꯀꯥꯕ ꯅꯤꯁꯥ ꯁꯤꯖꯤꯟꯅꯗꯕ, ꯈꯟꯊꯔꯒ ꯉꯥꯡꯕꯤꯕ, ꯏꯁꯥꯒꯤ ꯑꯣꯏꯕ ꯑꯣꯏꯖꯕ ꯊꯤꯗꯕ, ꯃꯤꯌꯥꯝꯒꯤ ꯑꯣꯏꯕꯗ ꯀꯠꯊꯣꯛꯄ ꯉꯝꯕ, ꯇꯣꯜꯂ ꯇꯥꯔꯕ ꯑꯆꯨꯝꯕ ꯆꯠꯄꯗꯤ ꯇꯦꯡꯕꯥꯡꯕꯤꯕ, ꯑꯔꯥꯟꯕ ꯆꯠꯄ ꯅꯥꯄꯜ ꯀꯥꯕ ꯀꯌꯥꯒꯤ ꯅꯥꯄꯜ ꯅꯝꯊꯕ, ꯃꯩꯇꯩꯒꯤ ꯆꯠꯅ ꯂꯣꯟꯆꯠꯄꯨ ꯏꯀꯥꯏ ꯈꯨꯝꯅꯕ, ꯏꯅꯥꯠꯄꯨ ꯀꯟꯖꯕ, ꯃꯩꯇꯩꯒꯤ ꯆꯠꯅ ꯂꯣꯟꯆꯠ ꯊꯨꯒꯥꯏꯕꯒꯤ ꯃꯥꯌꯣꯛꯇ ꯑꯀꯟꯕꯤ ꯃꯥꯌꯣꯛꯅꯕ, ꯏꯃꯥ ꯏꯕꯦꯟ ꯅꯨꯄꯤꯖꯥꯗ ꯊꯧꯒꯜꯂꯣꯟ ꯎꯠꯄ, ꯊꯧꯅꯥ ꯍꯥꯞꯄꯤꯕ, ꯂꯩꯄꯥꯛꯀꯤ ꯋꯥꯌꯦꯜꯕꯨ ꯅꯣꯜꯂꯨꯛꯅ ꯏꯀꯥꯏ ꯈꯨꯝꯅꯕ ꯎꯠꯄ, ꯃꯔꯥꯜ ꯏꯔꯥꯜ ꯂꯩꯇꯕꯗ ꯃꯔꯥꯜ ꯏꯔꯥꯜ ꯁꯤꯕꯤꯗꯕ, ꯑꯆꯨꯝ ꯑꯔꯥꯜ ꯈꯪꯗꯅ ꯑꯋꯥꯏ ꯑꯈꯨꯝ ꯇꯧꯗꯕ, ꯃꯔꯥꯜ ꯏꯔꯥꯜ ꯈꯪꯂꯕꯗꯤ ꯃꯨꯛꯅꯗꯕ, ꯂꯥꯜꯂꯦ ꯍꯥꯏꯕꯤꯕ, ꯈꯪꯅ ꯈꯪꯅ ꯃꯔꯥꯜ ꯏꯔꯥꯜ ꯂꯩꯔꯕꯗꯤ ꯋꯥꯌꯦꯜ ꯆꯩꯔꯥꯛ ꯄꯤꯕ, ꯈꯨꯔꯛꯀꯤ ꯏꯅ ꯂꯥꯏ ꯁꯥꯗꯨꯅ ꯊꯤꯟꯗꯣꯛ ꯊꯤꯟꯖꯤꯟ ꯇꯧꯗꯕ, ꯑꯩꯈꯣꯏꯒꯤ ꯑꯄꯨꯟꯕ ꯃꯩꯇꯩ ꯇꯦꯡꯒꯣꯜ ꯂꯛꯇ ꯅꯥꯄꯛ ꯇꯥꯅ ꯂꯦꯞꯅꯗꯕ, ꯑꯩꯒꯤ ꯃꯤꯒꯤ ꯈꯟꯗꯕ, ꯃꯤꯆꯪ ꯃꯤꯈꯥꯏ ꯅꯥꯏꯗꯕ, ꯂꯣꯟꯖꯥ ꯂꯣꯟꯊꯨꯞ ꯇꯧꯗꯨꯅ ꯃꯤꯌꯥꯝ ꯃꯇꯦꯡ ꯄꯥꯡꯕꯗꯤ, ꯃꯤꯇꯣꯞꯀꯤ ꯊꯧꯅꯥ ꯍꯥꯞꯄꯗꯤ ꯃꯇꯤꯛ ꯆꯥꯕ ꯆꯩꯔꯥꯛ ꯄꯤꯕ, ꯏꯁꯥꯒꯤ ꯑꯣꯏꯖꯕ ꯊꯤꯕꯗ ꯃꯩꯇꯩꯕꯨ ꯅꯝꯊꯕ, ꯈꯨꯟꯅꯥꯏꯕꯨ ꯃꯣꯠꯍꯜꯂꯕꯗꯤ ꯑꯄꯨꯟꯕ ꯃꯩꯇꯩ ꯇꯦꯡꯒꯣꯜꯅ ꯑꯀꯟꯕ ꯊꯧꯗꯥꯡ ꯂꯧꯈꯠꯄ, ꯃꯤ ꯑꯃꯅ ꯃꯤ ꯑꯃꯕꯨ ꯍꯟꯊꯅ ꯌꯦꯡꯗꯕ, ꯃꯤꯇꯣꯞꯀꯤ ꯂꯥꯏꯅꯤꯡ ꯂꯥꯏꯁꯣꯟꯕꯨ ꯍꯟꯊꯅ ꯂꯧꯗꯕ, ꯑꯩ ꯃꯉꯥꯏꯔꯦ ꯈꯟꯕꯤꯗꯕ, ꯏꯖꯥꯇꯤ ꯏꯔꯩꯄꯥꯛ ꯏꯃꯥ ꯂꯣꯟꯕꯨ ꯀꯟꯖꯕ, ꯑꯆꯨꯝꯕꯒꯤꯗꯃꯛ ꯊꯋꯥꯏ ꯐꯥꯎꯕ ꯀꯠꯊꯣꯛꯄ ꯉꯝꯕ ꯏꯔꯩꯄꯥꯛ ꯏꯃꯥ, ꯏꯆꯦ, ꯏꯆꯜꯁꯤꯡꯒꯤ ꯃꯊꯛꯇ ꯃꯤꯠꯌꯦꯡ ꯀꯥꯔꯟ ꯇꯥꯔꯛꯂꯕꯗꯤ ꯃꯇꯤꯛ ꯆꯥꯅ ꯄꯥꯎꯈꯨꯝ ꯄꯤꯕ ꯉꯝꯕ, ꯃꯤꯇꯣꯞꯅ ꯁꯤꯡꯅꯔꯛꯂꯕꯗꯤ ꯅꯤꯡ ꯂꯩꯗꯨꯅ ꯆꯦꯟꯗꯕ, ꯃꯥꯌꯣꯛꯅꯕ, ꯑꯉꯥꯡ ꯑꯣꯏꯖꯔꯕꯁꯨ, ꯁꯣꯟꯖꯔꯕꯁꯨ, ꯇꯣꯟꯖꯔꯕꯁꯨ, ꯑꯆꯨꯝꯕ ꯋꯥꯐꯝꯗꯤ ꯂꯧꯐꯩ꯫ ꯃꯥꯡꯒꯤ ꯇꯨꯡꯒꯤ ꯌꯦꯡꯂꯒ ꯈꯟꯊꯔꯒ ꯆꯠꯄ, ꯈꯟꯊꯔꯒ ꯉꯥꯡꯕꯤꯕ, ꯃꯇꯝ ꯈꯪꯅ ꯆꯠꯄꯤꯕ, ꯃꯇꯝ, ꯃꯐꯝ, ꯐꯤꯖꯦꯠ, ꯃꯐꯝ ꯈꯪꯅ ꯆꯠꯆꯕ ꯉꯝꯕ꯫ ꯑꯄꯨꯟꯕ ꯃꯩꯇꯩ ꯇꯦꯡꯒꯣꯜꯅ! ꯑꯄꯨꯟꯕ ꯃꯩꯇꯩ ꯇꯦꯡꯒꯣꯜꯅ! ꯑꯄꯨꯟꯕ ꯃꯩꯇꯩ ꯇꯦꯡꯒꯣꯜꯅ! ꯉꯁꯤꯒꯤ ꯑꯩꯈꯣꯏꯒꯤ ꯃꯩꯇꯩ ꯇꯦꯡꯒꯣꯜ, ꯑꯄꯨꯟꯕ ꯃꯩꯇꯩ ꯇꯦꯡꯒꯣꯜꯒꯤ ꯋꯥꯁꯛ ꯋꯥꯔꯦꯞ ꯂꯧꯕ ꯅꯨꯃꯤꯠ ꯑꯁꯤꯗ ꯄꯟꯊꯧꯁꯤꯡꯅ ꯃꯥꯒꯤ ꯃꯥꯒꯤ ꯄꯥꯔꯤꯁꯤꯡꯕꯨ ꯄꯨꯗꯨꯅ ꯋꯥꯁꯛ ꯋꯥꯔꯦꯞꯀꯤꯗꯃꯛꯇ ꯂꯥꯛꯄꯤꯕ ꯑꯁꯦ ꯌꯥꯝ ꯊꯤꯅ ꯊꯥꯒꯠꯅꯤꯡꯉꯥꯏꯅꯤ꯫ ꯑꯗꯣ ꯑꯩꯈꯣꯏ ꯑꯣꯖꯥꯒꯤ ꯋꯥꯈꯜꯗ ꯀꯔꯤ ꯐꯥꯎꯗꯨꯅ ꯑꯩꯈꯣꯏꯒꯤ ꯄꯥꯔꯤꯁꯤꯡꯕꯨ ꯄꯨꯗꯨꯅ ꯂꯥꯛꯄꯅꯣ, ꯑꯃꯨꯛꯇꯪ ꯃꯌꯥꯝꯗ ꯄꯥꯟꯗꯝꯁꯦ ꯊꯝꯕꯤꯌꯨ꯫ ꯑꯩ ꯑꯍꯥꯟꯕꯃꯛꯇꯗ ꯑꯩ ꯑꯣꯖꯥꯁꯤꯡ ꯑꯩꯅ ꯈꯨꯔꯨꯝꯖꯔꯤ꯫ ꯑꯩꯗꯤ ꯑꯩꯒꯤ ꯋꯥꯔꯤꯁꯦ ꯍꯥꯏꯔꯤꯉꯩꯗ, ꯑꯩꯗꯤ ꯃꯥꯏꯀ꯭ꯔꯣꯐꯣꯟꯁꯦ ꯄꯥꯏꯔꯤꯉꯩꯗ ꯑꯩꯒꯤ ꯉꯁꯥꯏꯒꯤ ꯑꯩꯅ ꯈꯟꯖꯔꯨꯕ, ꯑꯩꯅ ꯇꯧꯖꯕꯁꯦ ꯎꯕꯗ ꯑꯩꯗꯤ ꯃꯤꯠꯇꯩ ꯄꯤ ꯇꯥꯏ ꯇꯧꯔꯤꯕ꯫ ꯁꯤꯒꯤ ꯀꯩꯅꯣꯁꯦ ꯑꯩ ꯈꯟꯖꯕ ꯃꯇꯝꯗ ꯏꯔꯥꯟ ꯆꯤꯟꯊꯕ ꯈꯪꯗꯦ꯫ ꯑꯩ ꯑꯍꯥꯟꯕꯃꯛꯇꯗ ꯃꯩꯇꯩꯕꯨ ꯉꯁꯤꯗꯤ ꯑꯩ ꯃꯤꯠꯇꯤ ꯄꯤ ꯇꯥꯒꯦ ꯇꯧꯏ꯫ ꯑꯩꯈꯣꯏꯒꯤ ꯑꯩꯅ ꯏꯆꯥ ꯏꯁꯨ ꯄꯣꯛꯇꯅ ꯑꯩꯅ ꯂꯩꯔꯛꯄ ꯃꯇꯝꯗ ꯑꯩꯈꯣꯏ ꯃꯩꯇꯩ ꯈꯨꯟꯅꯥꯏꯁꯦ ꯑꯁꯨꯃꯥꯏꯅ ꯑꯣꯏꯔꯛꯀꯗ꯭ꯔꯥ ꯍꯥꯏꯕꯁꯦ ꯑꯩ ꯈꯜꯂꯨꯗꯦ꯫ ꯉꯁꯤꯗꯤ ꯑꯩꯅ ꯆꯞ ꯆꯥꯕ ꯑꯩꯅ ꯅꯤꯡꯖꯔꯛꯄ ꯄꯥꯟꯗꯝꯗꯣ ꯉꯁꯤꯗꯤ ꯐꯪꯉꯦ꯫ ꯑꯩꯅ ꯑꯄꯨꯟꯕ ꯃꯩꯇꯩ ꯇꯦꯡꯒꯣꯜꯁꯤꯒꯤ ꯄꯥꯎ ꯇꯥꯕ ꯃꯇꯝꯗ ꯑꯩ ꯅꯣꯡꯃ ꯈꯛꯇ ꯇꯥꯖꯩ꯫ ꯑꯩꯒꯤ ꯏꯃꯥꯟꯅꯕꯅ ꯂꯤꯔꯛꯇꯅ ꯑꯩꯅ ꯑꯗꯨꯒ ꯍꯥꯏꯈꯤ, "ꯑꯩ ꯉꯁꯤꯗꯤ ꯄꯥꯟꯗꯝ ꯐꯪꯉꯦ꯫ ꯑꯩꯒꯤ ꯏꯖꯥꯇꯤꯒꯤꯗꯃꯛꯇ ꯑꯩꯅ ꯁꯨꯛ ꯀꯨꯏꯅ ꯅꯤꯡꯖꯔꯨꯕꯁꯦ ꯑꯩꯒꯤ ꯄꯥꯟꯗꯝ ꯑꯃ ꯐꯪꯉꯦ" ꯍꯥꯏꯅ ꯑꯩ ꯈꯟꯖꯩ꯫ ꯁꯤꯒꯤ ꯃꯇꯥꯡꯗ ꯑꯩꯅ ꯍꯥꯏ, "ꯏꯕꯨꯡꯉꯣ, ꯑꯩꯒꯤ ꯏꯆꯥ ꯅꯨꯄꯥ ꯂꯩꯀꯣ, ꯑꯩ ꯏꯆꯥ ꯅꯨꯄꯥꯁꯤꯅ ꯍꯥꯏ, ꯏꯕꯨꯡꯉꯣ, ꯉꯁꯤꯗꯤ ꯏꯄꯥꯅ ꯑꯅꯤꯡꯕꯗꯣ ꯐꯪꯉꯦꯍꯦ꯫ ꯑꯩ ꯑꯃ ꯁꯤꯔꯁꯨꯅꯦ, ꯅꯪꯒꯤꯗꯃꯛꯇꯅꯦ, ꯏꯄꯥꯅꯅꯦ ꯃꯊꯛꯇ ꯌꯦꯡꯕ ꯉꯝꯗ꯭ꯔꯁꯨꯅꯦ, ꯅꯪꯒꯤꯗꯃꯛꯇ ꯂꯦꯞꯄꯤꯅꯕꯅꯦ ꯏꯆꯤꯟ ꯏꯅꯥꯎ ꯃꯌꯥꯝ ꯑꯃ ꯊꯣꯛꯂꯛꯑꯦ ꯉꯁꯤꯗꯤ꯫ ꯏꯄꯥ ꯁꯤꯈ꯭ꯔꯕꯁꯨ ꯄꯦꯜꯂꯦ꯫ ꯆꯠꯁꯤꯔꯣ?" ꯍꯥꯏꯗ ꯑꯩꯅ ꯏꯕꯨꯙꯧꯒꯤ ꯁꯤꯗ ꯄꯨꯔꯛꯄꯅꯦꯅ꯫ ꯑꯩ ꯑꯗꯨꯒ ꯀꯅꯥꯝ ꯈꯪꯗꯦꯀꯣ꯫ ꯑꯩ ꯂꯥꯛꯆꯩ꯫ ꯑꯗꯨꯒ ꯑꯩꯅ ꯇꯥꯕ ꯃꯇꯝꯗ ꯈꯨꯗꯩ ꯁꯦꯠꯄꯤꯔꯛꯎ, ꯑꯗꯨꯗꯒꯤ ꯑꯩꯈꯣꯏ ꯂꯦꯡꯖꯥꯟ ꯑꯃ ꯄꯨꯖꯔꯤ, ꯏꯄꯥ ꯏꯆꯥꯃꯀꯣ ꯄꯨꯔꯒ ꯑꯩ ꯑꯗꯨꯃꯥꯏꯅ ꯂꯥꯛꯄꯅꯤ꯫ ꯑꯗꯨꯒ ꯑꯩ ꯉꯁꯤꯒꯤ ꯊꯋꯥꯏꯁꯦ ꯌꯥꯝ ꯅꯨꯡꯉꯥꯏ꯫ ꯑꯩ ꯑꯃ ꯂꯩꯈꯤꯗ꯭ꯔꯕꯁꯨ, ꯈꯝꯕ ꯊꯣꯏꯕꯤꯗ ꯇꯦꯛꯈ꯭ꯔꯕꯁꯨ, ꯑꯩꯒꯤ ꯏꯆꯥꯒꯤꯗꯃꯛꯇꯗꯤ ꯃꯩꯇꯩ ꯇꯦꯡꯒꯣꯜ ꯂꯩ ꯍꯥꯏꯕꯁꯦ ꯑꯩ ꯌꯥꯝꯅ ꯊꯥꯒꯠꯆꯩ꯫ ꯑꯩ ꯉꯁꯤ ꯍꯥꯏꯕ ꯉꯁꯤꯒꯤ ꯑꯩꯈꯣꯏꯒꯤ ꯑꯄꯨꯟꯕ ꯃꯩꯇꯩ ꯇꯦꯡꯒꯣꯜꯒꯤ ꯋꯥꯁꯛꯄ ꯅꯨꯃꯤꯠ ꯑꯁꯤꯗ ꯑꯩꯈꯣꯏꯒꯤ ꯏꯅꯥꯎꯅꯁꯨ ꯃꯥꯒꯤ ꯄꯥꯔꯤ ꯄꯨꯗꯨꯅ ꯋꯥꯁꯛꯄꯒꯤꯗꯃꯛꯇ ꯂꯥꯛꯄ ꯑꯁꯦ ꯌꯥꯝ ꯊꯤꯅ ꯑꯩꯈꯣꯏꯒꯤ ꯑꯄꯨꯟꯕ ꯃꯩꯇꯩ ꯇꯦꯡꯒꯣꯜꯅ ꯊꯥꯒꯠꯆꯔꯤ꯫ ꯑꯗꯣ ꯀꯔꯤ ꯋꯥꯈꯜ ꯐꯥꯎꯗꯨꯅ ꯉꯁꯤ ꯑꯩꯈꯣꯏꯒꯤ ꯏꯅꯥꯎꯅ ꯏꯅꯥꯎꯒꯤ ꯄꯥꯔꯤ ꯄꯨꯗꯨꯅ ꯉꯁꯤ ꯏꯕꯨꯙꯧ ꯊꯧꯅꯥꯡꯒꯤ ꯃꯃꯥꯡꯗ ꯃꯩꯇꯩ ꯑꯄꯨꯟꯕ ꯇꯦꯡꯒꯣꯜꯒꯤ ꯋꯥꯁꯛ ꯑꯁꯦ ꯂꯧꯕ ꯂꯥꯛꯄꯤꯕꯅꯣ ꯍꯥꯏꯕꯗꯣ ꯃꯌꯥꯝꯗ ꯑꯃꯨꯛꯇꯪ ꯏꯅꯥꯎꯒꯤ ꯋꯥꯈꯜꯂꯣꯟ ꯑꯝꯇ ꯐꯣꯡꯗꯣꯛꯄꯤꯌꯨ꯫ ꯑꯄꯨꯟꯕ ꯃꯤꯇꯩ ꯇꯦꯡꯒꯣꯜ ꯊꯣꯛꯂꯛꯄꯁꯦ ꯇꯥꯕꯗꯤ ꯈꯔ ꯇꯥꯖꯔꯛꯄꯗꯒꯤ, ꯍꯣꯏ, ꯑꯄꯨꯟꯕ ꯃꯤꯇꯩꯒꯤ ꯑꯩꯈꯣꯏꯒꯤ ꯃꯣꯠ ꯃꯥꯟꯅꯕ, ꯃꯥꯟꯅꯅ ꯆꯠꯄ ꯈꯣꯠꯄ ꯑꯁꯤ ꯑꯩꯅ ꯄꯥꯝꯖꯔꯛꯄꯗꯒꯤ ꯉꯁꯤ ꯑꯩꯅ ꯉꯁꯤꯒꯤ ꯋꯥꯁꯛ ꯂꯧꯕꯁꯤꯗ ꯑꯩꯒꯤ ꯏꯆꯥꯅꯨꯄꯥ ꯄꯨꯔꯒ ꯏꯆꯥꯅꯨꯄꯥꯒ ꯑꯩꯒ ꯉꯁꯤ ꯋꯥꯁꯛ ꯂꯧꯕꯁꯦ ꯌꯥꯎꯖꯩ꯫ ꯊꯥꯒꯠꯆꯔꯤ, ꯌꯥꯝꯅ ꯅꯨꯡꯉꯥꯏ, ꯌꯥꯝꯅ ꯊꯥꯒꯠꯆꯔꯤ ꯏꯅꯥꯎꯕꯨ꯫ ꯉꯁꯤ ꯑꯩꯈꯣꯏ ꯏꯅꯥꯎ ꯄ꯭ꯔꯦꯝꯅ ꯀ꯭ꯔꯤꯁꯅꯄꯨꯔꯗꯒꯤ ꯂꯥꯛꯂꯒ ꯃꯇꯣꯝꯇ ꯉꯁꯤ ꯋꯥꯁꯛ ꯄꯔꯩ ꯅꯨꯃꯤꯠ ꯑꯁꯤꯗ ꯑꯄꯨꯟꯕ ꯃꯩꯇꯩ ꯇꯦꯡꯒꯣꯜꯗ ꯌꯥꯎꯖꯒꯅꯦꯅ ꯂꯥꯛꯄꯁꯦ ꯀꯔꯤ ꯏꯊꯤꯜ ꯐꯥꯎꯕꯗꯒꯤ ꯃꯇꯣꯝꯇ ꯉꯟꯅ ꯌꯨꯝꯗꯒꯤ ꯊꯣꯔꯛꯑꯒ ꯂꯥꯛꯄꯅꯣ? ꯃꯁꯤ ꯑꯝꯇꯪ ꯄꯥꯎꯗꯝ ꯑꯝꯇꯪ ꯇꯝꯕꯤꯌꯨ꯫ ꯑꯍꯥꯟꯕꯗ ꯏꯌꯥꯝꯕꯕꯨ ꯊꯥꯒꯠꯆꯔꯤ꯫ ꯉꯁꯤ ꯑꯩꯍꯥꯛꯅ ꯀ꯭ꯔꯤꯁꯅꯄꯨꯔꯗ ꯑꯩꯍꯥꯛꯁꯨ ꯑꯗꯨꯝ ꯀꯔꯕꯥꯔ ꯃꯆꯥ ꯑꯃ ꯇꯧꯖꯩ꯫ ꯇꯧꯅ ꯇꯧꯕ ꯃꯔꯛꯁꯤꯗ ꯆꯠꯊꯣꯛ ꯈꯣꯠꯇꯣꯛꯄꯗ ꯑꯩꯅ ꯃꯩꯇꯩ ꯇꯦꯡꯒꯣꯜꯒꯤ ꯋꯥꯁꯦ ꯑꯁꯨꯝ ꯇꯥꯏ, ꯑꯗꯨꯒ ꯀꯅꯥꯅ ꯇꯧꯔꯤꯕ ꯀꯔꯤꯅ ꯑꯁꯤꯗꯤ ꯃꯔꯝ ꯃꯈꯥꯁꯦ ꯈꯪꯗꯕꯅꯤꯅ ꯁꯤꯒꯤ ꯁꯔꯛꯁꯤꯗ ꯄꯥꯎ ꯀꯌꯥ ꯂꯧꯖꯩ꯫ ꯑꯩꯅ ꯑꯀꯣꯟꯕꯗꯗꯤ ꯑꯩꯈꯣꯏ ꯏꯌꯥꯝꯕ ꯇꯥꯆꯧꯁꯤꯅ ꯑꯁꯨꯝ ꯍꯥꯏꯅ ꯄꯥꯎꯁꯦ ꯄꯤꯔꯛꯄꯗꯒꯤ ꯑꯩꯍꯥꯛꯅ ꯌꯥꯝꯅ ꯈꯟꯊꯔꯦ꯫ ꯑꯁꯤꯗꯤ ꯌꯥꯝꯅ ꯐꯕ ꯑꯩꯈꯣꯏꯒꯤ ꯏꯐꯨꯔꯨꯞꯀꯤ ꯌꯥꯝ ꯐꯔꯕ, ꯍꯥꯏꯗꯤ ꯑꯍꯥꯟꯕ ꯁ꯭ꯇꯦꯞꯅꯤ ꯍꯥꯏꯅ ꯑꯩꯅ ꯂꯧꯖꯩ꯫ ꯑꯗꯨ ꯑꯁꯤ ꯋꯥꯁꯦ ꯇꯥꯕꯗꯒꯤ ꯉꯁꯤ ꯅꯨꯃꯤꯠꯁꯦ ꯋꯥꯔꯦꯞ ꯂꯧꯅꯤ ꯍꯥꯏꯅ ꯂꯈꯤꯄꯨꯔ ꯏꯕꯨꯙꯧꯒꯤ ꯂꯥꯏꯁꯪ, ꯏꯕꯨꯙꯧ ꯈꯣꯡꯅꯥꯡꯒꯤ ꯂꯥꯏꯁꯪꯁꯤꯗ ꯑꯩꯈꯣꯏꯒꯤ ꯀꯩꯅꯣ, ꯋꯥꯔꯦꯞ ꯂꯧꯅꯅꯤ ꯍꯥꯏꯅ, ꯋꯥꯁꯛ ꯋꯥꯔꯦꯞ ꯂꯧꯅꯅꯤ ꯍꯥꯏꯕ ꯇꯥꯕꯗꯒꯤ ꯑꯩꯍꯥꯛ ꯄꯨꯛꯅꯤꯡꯁꯤꯗ ꯍꯔꯥꯎꯕ ꯐꯥꯎꯃꯟꯈꯤꯅ ꯑꯩꯍꯥꯛ ꯀ꯭ꯔꯤꯁꯅꯄꯨꯔꯗꯒꯤ ꯑꯌꯨꯛ ꯄꯨꯡ 7:30 ꯑꯗꯨꯋꯥꯏ ꯊꯣꯛꯆꯔꯛꯄꯅꯤ꯫ ꯑꯗꯣ ꯒꯥꯔꯤ ꯈꯖꯤꯛ ꯈꯨꯗꯣꯡ ꯆꯥꯗꯕꯅ ꯃꯐꯝꯁꯤꯗ ꯊꯨꯡꯂꯕ ꯈꯔ ꯄꯨꯡ 10ꯃꯨꯛ ꯑꯩ ꯇꯥꯔꯦ ꯊꯨꯡꯂꯕ꯫ ꯑꯁꯤꯅꯤ ꯇꯥꯆꯧ꯫ ꯉꯁꯤ ꯍꯣꯖꯥꯏꯗꯒꯤꯁꯨ ꯑꯩꯈꯣꯏ ꯏꯅꯥꯎ ꯑꯃ ꯂꯦꯡꯕꯤꯔꯛꯇꯨꯅ ꯑꯄꯨꯟꯕ ꯃꯩꯇꯩ ꯇꯦꯡꯒꯣꯜꯒꯤ ꯋꯥꯁꯛ ꯅꯨꯃꯤꯠ ꯑꯁꯤꯗ ꯌꯥꯎꯔꯝꯕꯁꯦ ꯑꯩꯈꯣꯏ ꯑꯄꯨꯟꯕ ꯃꯩꯇꯩ ꯇꯦꯡꯒꯣꯜꯒꯤ ꯃꯥꯏꯀꯩꯗꯒꯤ ꯌꯥꯝ ꯊꯤꯅ ꯍꯔꯥꯎꯖꯩ, ꯅꯨꯡꯉꯥꯏꯖꯕ ꯐꯣꯡꯗꯣꯛꯆꯩ꯫ ꯑꯁꯨꯝꯍꯥꯏꯅ ꯃꯩꯇꯩꯒꯤ ꯋꯥꯈꯜꯂꯣꯟꯗ ꯃꯩꯇꯩꯒꯤ ꯑꯃꯠꯇ ꯑꯣꯏꯕꯒꯤ ꯄꯥꯟꯗꯝ ꯊꯝꯗꯨꯅ ꯑꯄꯨꯟꯕ ꯃꯩꯇꯩ ꯇꯦꯡꯒꯣꯜꯁꯤꯗ ꯋꯥꯁꯛꯄ ꯂꯥꯛꯄꯒꯤꯗꯃꯛꯇ꯫ ꯑꯗꯣ ꯏꯅꯥꯎꯅ ꯀꯔꯤ ꯋꯥꯈꯜꯂꯣꯟꯗ ꯀꯔꯤ ꯐꯥꯎꯕꯗꯒꯤ ꯉꯁꯤ ꯑꯩꯈꯣꯏꯒꯤ ꯑꯄꯨꯟꯕ ꯃꯩꯇꯩ ꯇꯦꯡꯒꯣꯜꯁꯤꯗ ꯋꯥꯁꯛꯆꯒꯦ ꯍꯥꯏꯅ ꯂꯥꯛꯄ ꯑꯁꯦ ꯑꯝꯇꯪ ꯃꯌꯥꯝꯅ ꯐꯣꯡꯗꯣꯛꯄꯤꯌꯨ꯫ ꯍꯣꯏ꯫ ꯑꯣꯖꯥꯁꯤꯡꯕꯨꯁꯦ ꯌꯥꯝꯅ ꯊꯥꯒꯠꯂꯤ꯫ ꯑꯩꯒꯤ ꯊꯃꯣꯏꯗꯒꯤꯀꯣ, ꯑꯩꯁꯦ ꯍꯥꯏꯗꯤ ꯑꯩꯒꯤ ꯑꯣꯖꯥ ꯑꯃꯈꯛꯅ ꯑꯩꯈꯣꯏ ꯍꯣꯖꯥꯏꯔꯣꯝꯗ ꯂꯥꯛꯑꯒ ꯑꯩꯈꯣꯏꯒꯤ ꯑꯄꯨꯟꯕ ꯃꯩꯇꯩ ꯇꯦꯡꯒꯣꯜꯒꯤ ꯃꯔꯝꯗ ꯋꯥꯍꯩ ꯀꯌꯥ ꯍꯥꯏꯕꯗꯒꯤꯀꯣ, ꯍꯥꯏꯗꯤ ꯌꯥꯝ ꯊꯥꯒꯠꯆꯩ꯫ ꯑꯁꯤꯒꯤ ꯑꯩꯈꯣꯏꯒꯤ ꯃꯩꯇꯩ ꯇꯦꯡꯒꯣꯜꯒꯤ ꯃꯔꯝꯗ ꯑꯩ ꯉꯁꯤꯁꯦ, ꯉꯁꯤꯒꯤ ꯅꯨꯃꯤꯠ ꯑꯁꯤꯗ ꯑꯩꯁꯨ ꯅꯪꯅꯕ ꯂꯥꯛꯆꯕꯅꯦꯕ, ꯋꯥꯁꯛ ꯄꯔꯦꯡ ꯂꯧꯕꯒꯤꯗꯃꯛꯇꯀꯣ ꯑꯣꯖꯥ꯫ ꯁꯤ ꯑꯣꯖꯥꯁꯤꯡꯒꯤ ꯃꯥꯏꯀꯩꯗꯒꯤ ꯌꯥꯝ ꯑꯆꯧꯕ ꯊꯧꯗꯥꯡ ꯑꯃꯅꯤ ꯈꯟꯖꯩ꯫ ꯁꯤ ꯃꯥꯏ ꯄꯥꯛꯄꯁꯨ ꯑꯣꯏꯁꯅꯨ, ꯏꯁꯣꯔ ꯃꯥꯅ ꯆꯥꯟꯕꯤꯕꯁꯨ ꯑꯣꯏꯁꯅꯨ꯫ ꯑꯗꯣ ꯑꯩ ꯏꯁꯥꯃꯛꯇꯤ, ꯑꯩ ꯃꯤꯡꯗꯤ ꯕꯤꯖꯦꯁ ꯀꯧꯋꯦꯕ꯫ ꯑꯩ ꯕꯤꯖꯦꯁ ꯀꯧꯏ, ꯑꯩ ꯍꯣꯖꯥꯏꯗꯒꯤꯅꯤ꯫ ꯉꯁꯤꯒꯤ ꯑꯄꯨꯟꯕ ꯃꯩꯇꯩ ꯇꯦꯡꯒꯣꯜꯒꯤ ꯃꯥꯏꯀꯩꯗꯒꯤ ꯑꯩ ꯊꯋꯥꯏ ꯍꯛꯆꯥꯡ ꯌꯥꯎꯅ ꯑꯩ ꯋꯥꯁꯛ ꯂꯧꯖꯔꯦ ꯉꯁꯤ ꯅꯨꯃꯤꯠ ꯑꯁꯤꯗ꯫ ꯑꯁꯤ ꯍꯥꯏꯔꯒ ꯑꯩ ꯂꯣꯏꯁꯤꯟꯖꯔꯒꯦ꯫ ꯌꯥꯝ ꯊꯥꯒꯠꯆꯔꯤ, ꯊꯥꯒꯠꯆꯔꯤ꯫